ꯂꯥꯟ ꯀꯜꯂꯒꯁꯨ ꯁꯨꯝ ꯍꯤꯡꯒꯣꯜ ꯀꯣꯏꯔꯒ ꯂꯩ꯫ ꯑꯩꯈꯣꯏꯒꯤ ꯈꯟꯕꯅ ꯅꯥꯒꯥ ꯏꯆꯤꯟ ꯏꯅꯥꯎ ꯈꯔ ꯇꯥꯏ, ꯅꯥꯀꯟ ꯑꯅꯤꯁꯤꯗ꯫ ꯅꯥꯒꯥꯒꯤ ꯈꯨꯜ ꯑꯅꯤ ꯁꯥꯙꯨ ꯂꯝꯅꯥꯏ ꯇꯥꯏ꯫ ꯃꯣꯏ ꯂꯩꯕꯅꯤꯅ ꯑꯩꯈꯣꯏꯁꯨ ꯃꯣꯏꯒꯤ ꯒꯥꯔꯗꯅꯤꯅ ꯑꯩꯈꯣꯏ ꯂꯩ꯫ ꯂꯥꯛꯏꯕ ꯃꯣꯏꯅ ꯀꯨꯀꯤꯅ ꯂꯥꯛꯀꯗꯕ, ꯍꯧꯇꯛꯂꯣꯝꯗꯒꯤ ꯂꯥꯛꯀꯗꯕ ꯂꯝꯕꯤꯁꯤꯗ ꯑꯩꯈꯣꯏ ꯌꯦꯡꯉ ꯌꯦꯡꯉ ꯇꯧꯋꯤ, ꯑꯗꯨꯕꯨ ꯀꯩꯁꯨ ꯂꯥꯛꯄ ꯊꯣꯛꯄ ꯑꯝꯇ ꯇꯧꯗꯦ꯫ ꯉꯁꯤꯒꯤ ꯊꯧꯗꯣꯛꯁꯤ ꯌꯥꯝ ꯅꯨꯡꯉꯥꯏꯇꯦ꯫ ꯅꯨꯡꯉꯥꯏꯇꯦ ꯍꯥꯏꯕꯒꯤ ꯃꯔꯝꯗꯤ ꯉꯁꯥꯏ 6 ꯔꯦꯖꯤꯃꯦꯟ ꯄꯨꯡ 11:30ꯗ ꯍꯧꯖꯤꯛ ꯁꯤꯔꯤꯕ ꯃꯐꯝꯁꯤꯗ ꯌꯧꯔꯛꯑꯝꯃꯤ ꯃꯣꯏ꯫ ꯌꯧꯔꯒ ꯃꯩ ꯂꯥꯛꯇꯦꯅ ꯏꯁꯤꯡ ꯑꯝꯇ ꯄꯤꯗꯦ꯫ ꯏꯁꯤꯡ ꯒꯥꯔꯤ, ꯃꯥꯅ ꯏꯁꯤꯡ ꯈꯔ ꯈꯔ ꯌꯦꯟꯖꯕꯅꯤ, ꯏꯁꯤꯡ ꯑꯝꯇ ꯄꯤꯗꯦ꯫ ꯑꯩꯈꯣꯏ ꯕꯤꯁꯦꯟꯄꯨꯔ ꯄꯨꯂꯤꯁꯀꯤ ꯀꯃꯥꯟꯗꯣ ꯖꯤꯞꯁꯤ ꯑꯃꯁꯨ ꯀꯥꯈꯠꯂꯛꯏ ꯃꯐꯝꯗꯨꯗ꯫ ꯑꯗꯨꯗꯨꯒ ꯀꯥꯈꯠꯂꯒ ꯀꯨꯝꯈ꯭ꯔꯕ ꯃꯇꯨꯡꯗ ꯑꯩꯈꯣꯏ ꯏꯁꯤꯡ ꯆꯜꯂꯤ ꯂꯧꯕꯨꯛꯇ꯫ ꯁꯤꯔꯤꯁꯤꯒ ꯑꯩꯒ 100 ꯃꯤꯇꯔ ꯃꯨꯛꯇꯅꯦ ꯂꯥꯞꯅꯔꯤꯁꯦ, ꯍꯤꯡꯒꯣꯜ ꯀꯣꯏꯔꯤꯁꯦ꯫ ꯂꯥꯞꯅꯕ ꯃꯐꯝꯁꯤꯗ ꯑꯩꯒꯤ ꯅꯨꯄꯤꯅ ꯍꯥꯏ, ꯑꯩꯅ ꯁꯟ ꯇꯥꯟꯕ ꯆꯠꯄꯁꯤꯗ, ꯍꯪꯒꯥꯝ ꯆꯥꯔꯅꯤ, ꯁꯟ ꯇꯥꯟ ꯆꯠꯄꯁꯤꯗ ꯑꯩꯈꯣꯏ ꯅꯨꯄꯤꯅ ꯍꯥꯏ, ꯇꯥꯇꯥ ꯇ꯭ꯔꯛ ꯑꯃ, ꯃꯥꯅ ꯈꯪꯗꯕꯤ ꯁꯛꯇꯤꯃꯥꯟꯅꯦ ꯍꯥꯏ, ꯇꯥꯇꯥ ꯇ꯭ꯔꯛ ꯑꯃ ꯃꯅꯤꯡꯁꯤꯗ ꯗꯝꯕꯨꯔ ꯑꯁꯪꯕ ꯈꯜꯂꯒ ꯊꯧꯏ ꯇꯌꯥꯏ, ꯃꯃꯥꯡꯗ ꯖꯤꯞꯁꯤ ꯑꯅꯤ ꯆꯠꯂꯤ꯫ ꯁꯟꯗꯨ ꯇꯥꯜꯂꯨꯅꯨ, ꯍꯜꯂꯛꯑꯣꯅ ꯑꯩꯉꯣꯟꯗ ꯍꯥꯏ ꯃꯥꯅ꯫ ꯑꯗ ꯑꯩꯅ, "ꯀꯩꯁꯨ ꯇꯧꯔꯣꯏ ꯏꯕꯦꯝꯃ, ꯑꯩ ꯍꯨꯁꯤꯌꯥꯔ ꯌꯦꯡꯉꯒ ꯂꯥꯛꯏꯕꯅꯤ, ꯑꯩꯈꯣꯏ ꯁ꯭ꯋꯥꯏꯁꯤꯗꯤ ꯃꯃꯥꯡꯉꯩꯗꯗꯤ ꯀꯩꯁꯨ ꯇꯧꯗꯕꯅꯤ" ꯍꯥꯏꯔꯒ, ꯃꯥꯅ ꯌꯥꯝꯃꯟꯗꯕꯗꯒꯤ ꯑꯩ ꯏꯁꯤꯡꯁꯦ, ꯍꯋꯥꯏ ꯏꯁꯤꯡ ꯆꯜꯂꯝꯃꯒ, ꯑꯗꯒꯤꯗꯤ ꯁꯧꯒ꯭ꯔꯤꯒ ꯐꯣꯛꯑꯒ, ꯌꯣꯜꯂꯣ ꯁꯧꯒ꯭ꯔꯤꯁꯤꯅ ꯍꯋꯥꯏꯒꯤ ꯆꯟꯕꯒꯤ ꯊꯥꯎꯁꯤꯒꯤ ꯄꯩꯁꯥ ꯑꯣꯏꯁꯅꯨ ꯍꯥꯏꯅ ꯐꯣꯛꯑꯒ ꯍꯜꯂꯛꯑꯒ ꯄꯨꯡ 3:30 ꯌꯨꯝꯗ ꯖꯁ ꯌꯧꯔꯛꯑꯦ꯫ ꯄꯨꯡ 3:30 ꯑꯩꯈꯣꯏꯅ ꯍꯦꯛ ꯌꯧꯔꯛꯄ ꯃꯇꯨꯡꯗ ꯄꯨꯡ 4ꯁꯤꯗꯅꯦ ꯃꯣꯏꯅ ꯇꯧꯔꯝꯃꯤꯁꯦ꯫ ꯑꯩꯈꯣꯏ ꯂꯥꯟ ꯀꯜꯂꯦꯅ ꯍꯤꯡꯒꯣꯜ ꯂꯦꯞꯄꯗꯤ ꯌꯥꯗꯕꯅꯤꯅ ꯂꯥꯟ ꯁꯨꯝ ꯆꯠꯆꯩ ꯑꯩꯈꯣꯏ, ꯀꯩꯅꯣ ꯁꯨꯝ ꯍꯤꯡꯒꯣꯜ ꯀꯣꯏꯕ ꯁꯨꯝ ꯆꯠꯂꯦ ꯑꯩꯈꯣꯏꯗꯤ꯫ ꯁꯟ ꯊꯥꯗꯣꯛꯄꯅ ꯃꯔꯝ ꯑꯣꯏꯗꯨꯅ ꯊꯥꯔꯤꯕ ꯄꯣꯠ ꯆꯩꯁꯤꯡꯗꯣ ꯆꯥꯈꯤꯗ꯭ꯔꯥ ꯍꯥꯏꯅ ꯁꯟ ꯁꯦꯟꯕ ꯈꯣꯠꯄ ꯆꯠꯄ, ꯍꯧꯖꯤꯛ ꯍꯪꯒꯥꯝ ꯐꯒꯠꯂꯛꯄ, ꯑꯂꯨ ꯐꯒꯠꯂꯛꯄ ꯃꯇꯝꯅꯤꯅ ꯑꯗꯨꯒꯤꯗꯨ ꯑꯗꯨꯝ ꯆꯠꯄꯅꯦ꯫ ꯊꯣꯛꯏꯕ ꯊꯧꯗꯣꯛ ꯌꯥꯝ ꯅꯨꯡꯉꯥꯏꯇꯦ꯫ ꯑꯩ 6 ꯔꯦꯖꯤꯃꯦꯟ ꯂꯥꯛꯑꯝꯃꯒ ꯀꯩꯁꯨ ꯇꯧꯔꯣꯏꯅ ꯍꯥꯏꯔꯝꯃꯀꯥꯟꯗ ꯆꯠꯈ꯭ꯔꯀꯥꯟꯗ ꯃꯣꯏꯅ ꯂꯥꯛꯏꯁꯤꯗꯤ ꯃꯣꯏꯅ ꯔꯤꯄꯣꯔꯠ ꯄꯤꯕ ꯅꯠꯇ꯭ꯔꯗꯤ ꯀꯅꯥꯅ ꯄꯤꯒꯅꯤ ꯄꯥꯎꯁꯦ? ꯃꯣꯏꯅ ꯀꯨꯀꯤꯗ ꯑꯁꯤ ꯂꯩꯍꯧꯔꯕꯅꯤ, ꯀꯅꯥꯝ ꯂꯩꯍꯧꯗꯕꯅꯤ ꯍꯥꯏꯔꯒ ꯆꯪꯁꯤꯜꯂꯛꯑꯅꯤ꯫ ꯑꯩꯅ ꯌꯥꯝ ꯅꯨꯡꯉꯥꯏꯇꯦ꯫ ꯅꯥꯒꯥꯒꯤ ꯏꯆꯤꯟ ꯏꯅꯥꯎꯁꯤꯡꯁꯦ ꯃꯣꯏ ꯂꯩ ꯂꯩꯅ ꯑꯁꯤꯕ ꯂꯧꯈꯠꯄ ꯆꯠꯄ ꯐꯥꯎꯕ ꯃꯣꯏꯔꯣꯝꯗꯒꯤ ꯅꯣꯡꯃꯩꯅ ꯀꯥꯞꯊꯔꯛꯑꯦꯅ ꯄꯥꯎ ꯇꯥꯏ꯫ ꯑꯁꯤꯅꯤ ꯑꯩꯒꯤ ꯋꯥꯐꯝ ꯈꯔ ꯊꯝꯖꯒꯦ꯫ ꯑꯩꯒꯤ ꯃꯤꯡ ꯀꯨꯃꯥꯝ ꯔꯣꯃꯦꯁ, ꯅꯤꯡꯊꯧꯈꯣꯡ ꯈꯨꯅꯧ ꯋꯥꯔꯗ ꯅꯝꯕꯔ 4꯫ ꯈꯪꯖꯕꯅꯦꯕꯀꯣ꯫ ꯑꯩꯅ ꯁꯤ ꯑꯍꯥꯡꯕ ꯖꯒꯥꯗ ꯂꯩꯕ ꯀꯥꯟꯗ ꯃꯈꯣꯏꯅ ꯍꯥꯏꯔꯛꯄꯁꯤ, ꯅꯈꯣꯏꯒꯤꯅ ꯊꯤꯕ ꯍꯧꯖꯤꯛ ꯅꯈꯣꯏꯅ ꯑꯍꯨꯝ ꯈꯛꯇꯅꯦ ꯍꯥꯏꯕꯗꯣ, ꯃꯤ ꯃꯉꯥꯅꯦ ꯑꯩꯈꯣꯏꯅ ꯍꯥꯠꯄꯁꯦ꯫ ꯑꯗꯨꯅ ꯑꯩꯈꯣꯏ ꯅꯨꯄꯤ ꯑꯃꯗꯤ ꯑꯩꯈꯣꯏꯅ ꯀꯟꯕꯤꯕꯅꯦ, ꯃꯥꯕꯨꯗꯤ ꯑꯩꯈꯣꯏꯅ ꯍꯥꯠꯂꯝꯗꯕꯅꯦ꯫ ꯑꯗꯨꯅ ꯍꯧꯖꯤꯛꯁꯨ ꯃꯈꯥ ꯇꯥꯗꯅ ꯅꯈꯣꯏꯒꯤ ꯑꯦꯔꯤꯌꯥ ꯃꯅꯨꯡꯗꯨꯗ ꯑꯩꯈꯣꯏ ꯍꯥꯠꯈꯤꯒꯅꯤ ꯍꯥꯏꯕ ꯑꯃꯁꯨ ꯍꯥꯏꯌꯦꯕꯀꯣ꯫ ꯑꯗꯨꯅ ꯃꯁꯤ ꯃꯔꯤ ꯂꯩꯅꯕ ꯑꯩꯈꯣꯏꯒꯤ ꯍꯧꯖꯤꯛ ꯍꯧꯖꯤꯛ ꯃꯅꯤꯄꯨꯔꯒꯤ CM ꯑꯣꯏꯕꯤꯔꯤꯕ ꯑꯩꯈꯣꯏꯒꯤ ꯆꯤꯐ ꯃꯤꯅꯤꯁꯇꯔ ꯄꯥꯕꯨꯡ ꯕꯤꯔꯦꯟ ꯍꯥꯏꯕ ꯇꯥꯔꯦ꯫ ꯑꯁꯤꯅ ꯑꯁꯨꯛ ꯁꯥꯡꯉꯕ ꯊꯥ 8-9 ꯁꯨꯖꯜꯂꯛꯑꯕ ꯏꯔꯥꯡ ꯑꯁꯤꯒꯤ ꯋꯥꯔꯣꯏꯁꯤꯟ ꯄꯨꯔꯛꯄ ꯉꯝꯗꯕꯁꯦ ꯑꯩꯈꯣꯏ ꯃꯄꯤ ꯃꯄꯥ ꯂꯩꯇ꯭ꯔꯦ ꯍꯥꯏꯕꯒꯤ ꯄꯥꯡꯈꯛ ꯑꯃꯅꯤ ꯍꯥꯏꯅ ꯊꯝꯖꯒꯦ꯫ ꯑꯗꯨꯒ ꯄꯥꯡꯈꯛꯁꯨ ꯑꯣꯏꯔꯦ꯫ ꯑꯩꯈꯣꯏ ꯂꯩꯇꯕ ꯂꯥꯏꯔꯕ ꯀꯌꯥꯅ ꯍꯧꯖꯤꯛ ꯑꯩꯈꯣꯏ ꯃꯅꯤꯄꯨꯔꯁꯤꯗ ꯅꯣꯡꯃꯒꯤꯁꯨ ꯆꯥꯕ ꯐꯪꯖꯤꯜꯂꯛꯇꯕꯒꯤ ꯐꯤꯕꯝ ꯑꯃꯗ ꯂꯥꯛꯑꯦ꯫ ꯁꯨꯅ ꯁꯨꯅ ꯑꯃꯁꯨꯡ ꯑꯩꯈꯣꯏꯒꯤ ꯆꯤꯡꯈꯣꯡ ꯆꯤꯡꯌꯥꯗ ꯂꯩꯖꯔꯤꯕꯁꯤꯡꯁꯤ ꯃꯇꯧ ꯀꯔꯝꯅ ꯍꯤꯡꯒꯗꯒꯦ? ꯁꯦꯀꯨꯔꯤꯇꯤ ꯐꯣꯔꯁ ꯃꯔꯥꯡ ꯀꯥꯏꯅ ꯊꯝꯕꯤꯔꯦ, ꯁꯤꯐ ꯔꯦꯖꯤꯃꯦꯟ ꯂꯩꯔꯦ꯫ ꯁꯤꯐ ꯔꯦꯖꯤꯃꯦꯟ ꯂꯩꯔꯒꯁꯨ ꯉꯁꯤ ꯊꯣꯛꯏꯕ ꯊꯧꯗꯣꯛꯁꯤ ꯃꯐꯝꯁꯤꯗ ꯑꯩꯈꯣꯏꯅ ꯆꯪꯁꯤꯜꯂꯒ ꯍꯪꯖꯔꯨꯕ ꯃꯇꯝꯗ ꯁꯤꯐ ꯔꯦꯖꯤꯃꯦꯟꯅ ꯍꯥꯟꯅ ꯂꯥꯛꯑꯝꯃꯤ ꯍꯥꯏ꯫ ꯃꯐꯝꯁꯤꯗ ꯑꯩꯈꯣꯏ ꯋꯥꯇꯔ ꯁꯄ꯭ꯂꯥꯏ ꯇꯦꯡꯀꯤꯁꯤꯗ ꯁꯤꯐ ꯔꯦꯖꯤꯃꯦꯟ ꯂꯥꯛꯑ ꯃꯇꯨꯡꯗ ꯃꯈꯣꯏ ꯏꯁꯤꯡ ꯊꯛꯀꯦ ꯍꯥꯏꯔꯝꯃꯒ ꯃꯈꯣꯏ ꯆꯠꯈꯤꯕꯅꯤ꯫ ꯏꯁꯤꯡ ꯊꯛꯑꯒ ꯆꯠꯈ꯭ꯔ ꯃꯇꯨꯡꯗ ꯃꯈꯣꯏꯒ ꯏꯀꯥꯟ ꯀꯥꯟꯅꯗꯅ ꯄꯨꯡꯈꯥꯏ ꯑꯃꯒꯤ ꯃꯅꯨꯡ ꯑꯗꯨꯃꯥꯏꯅ ꯇꯧꯔꯒ ꯃꯈꯣꯏ ꯀꯨꯀꯤ ꯀꯥꯡꯕꯨꯁꯤ ꯂꯥꯛꯑꯒ ꯑꯗꯨꯝ ꯁꯨꯃꯥꯡ ꯃꯥꯡꯒꯣꯟꯁꯤꯗ ꯑꯗꯨꯝ ꯑꯣꯀꯦ꯫ ꯀꯥꯞꯄꯅꯤ꯫ ꯃꯔꯛ ꯊꯠꯅ ꯀꯩꯅꯣꯝꯇ ꯍꯪꯖꯒꯦ꯫ ꯍꯧꯖꯤꯛꯀꯤ ꯉꯁꯤ ꯁꯤꯔꯤ ꯀꯅꯥꯒꯨꯝꯕ ꯂꯩꯈꯤꯗ꯭ꯔꯕ ꯏꯆꯤꯜ ꯏꯅꯥꯎꯁꯤꯡꯁꯤ ꯑꯁꯤꯒꯨꯝꯕ ꯍꯧꯖꯤꯛꯀꯤ ꯀꯩꯅꯣꯁꯤꯗ ꯑꯃꯠꯇ ꯌꯥꯎꯗꯦ꯫ ꯑꯩꯒꯤ ꯉꯁꯤ ꯂꯩꯈꯤꯗꯕꯁꯤꯡꯁꯦ? ꯍꯧꯖꯤꯛ ꯍꯥꯏꯔꯤꯕ ꯃꯐꯝ ꯑꯁꯤ ꯑꯩꯈꯣꯏ ꯈꯨꯡꯒꯪꯒꯤ ꯄ꯭ꯔꯖꯥꯁꯤꯡꯁꯤꯒꯤ ꯑꯩꯈꯣꯏ ꯔꯤꯖꯥꯔꯚꯔ ꯇꯦꯡꯀꯤ ꯑꯣꯏꯅ ꯂꯩꯖꯕꯅꯤ꯫ ꯃꯐꯝꯁꯤꯗ ꯕꯥꯃꯣꯟꯖꯥꯎ ꯃꯄꯥ ꯃꯆꯥ ꯑꯃꯁꯨꯡ ꯃꯌꯥꯝ ꯈꯨꯡꯒꯪꯁꯤꯒꯤ ꯏꯁꯤꯡ ꯁꯄ꯭ꯂꯥꯏ ꯇꯧꯗꯨꯅ ꯊꯛꯅꯕ ꯏꯁꯤꯡꯒꯤꯗꯃꯛꯇ ꯂꯩꯕ ꯃꯐꯝꯅꯤ꯫ ꯃꯈꯣꯏ ꯂꯥꯜꯍꯧꯕ ꯑꯃꯠꯇꯒꯁꯨ ꯃꯔꯤ ꯂꯩꯅꯗꯦ ꯑꯃꯁꯨꯡ ꯑꯔꯥꯝꯕꯥꯏ ꯑꯃꯁꯨꯡ ꯃꯩꯇꯩ ꯂꯤꯄꯨꯟ ꯀꯅꯥꯒꯨꯝꯕ ꯑꯃꯠꯇꯒ ꯃꯁꯤꯗ ꯃꯔꯤ ꯂꯩꯅꯗꯦ꯫ ꯏꯆꯝ ꯆꯝꯅ ꯅꯣꯡꯃꯒꯤ ꯍꯤꯡꯅꯕꯒꯤ ꯂꯝꯕꯤꯗ ꯆꯔꯥ ꯍꯦꯟꯗꯅꯕ ꯏꯆꯥ ꯏꯁꯨ ꯃꯌꯥꯝꯁꯤ ꯊꯥꯛꯄ ꯉꯝꯅꯕꯒꯤꯗꯃꯛꯇ ꯅꯣꯡꯃꯒꯤꯗꯃꯛꯇ ꯁꯨꯖ ꯅꯣꯝꯖꯔꯒ ꯂꯩꯖꯕ ꯃꯤꯁꯛ ꯑꯃꯅꯤ꯫ ꯌꯥꯔꯦ꯫ ꯑꯗꯣ ꯏꯁꯤꯡ